머스룸 ꯑꯆꯧꯕꯁꯦ ꯑꯃ ꯆꯤꯛꯊꯈꯤꯒꯦ. ꯑꯩ ꯍꯧꯖꯤꯛꯇꯤ ꯃꯊꯪ ꯑꯗꯨꯝ ꯆꯥꯔꯛꯑꯗꯕꯅꯦ. ꯃꯌꯥꯝ ꯑꯃ ꯂꯩꯔꯦ ꯔꯤꯀ꯭ꯋꯦꯁꯀꯤ ꯃꯨꯛꯕꯥꯡ ꯑꯃ ꯃꯊꯪ. 잘하네. 잘하네. ꯑꯩꯅ ꯉꯍꯥꯟꯗꯨ ꯆꯥꯍꯧꯗ꯭ꯔꯕ ꯊꯥꯡꯖꯤꯡ ꯁꯤꯡꯖꯨꯁꯦ. ꯉꯁꯤ ꯐꯖꯅ ꯃꯦꯠꯊꯔꯒꯦ. ꯎꯃꯣꯔꯣꯛ ꯑꯃ ꯍꯥꯞꯊꯔꯒ. ꯃꯩ ꯊꯥꯡꯖꯤꯡꯁꯤꯗꯤ ꯋꯥꯎ ꯇꯥꯔꯦꯍꯦ. ꯍꯥꯎꯈ꯭ꯔꯖꯥꯠꯅꯤꯍꯦ. ꯃꯔꯣꯏ ꯃꯄꯥꯡꯒꯁꯦ ꯐꯖꯅ ꯍꯥꯞꯆꯜꯂꯅꯤ. ꯍꯥꯎꯅ ꯆꯥꯔꯒꯦ. Hai ꯃꯌꯥꯝ ꯄꯨꯝꯅꯃꯛꯄꯨ ꯑꯍꯥꯟꯕꯃꯛꯇ ꯇꯔꯥꯝꯅ ꯑꯣꯛꯆꯔꯤ. ꯉꯁꯤ ꯑꯩꯒꯤ ꯑꯅꯧꯕ ꯚꯤꯗꯤꯑꯣ ꯑꯃ ꯄꯨꯔ ꯂꯥꯛꯑꯦ. ꯑꯗꯣ ꯑꯩ ꯉꯁꯤꯗꯤ ꯔꯤꯀ꯭ꯋꯦꯁ ꯃꯨꯛꯕꯥꯡ ꯑꯣꯏꯅ ꯄꯨꯔꯛꯑꯦꯀꯣ. ꯔꯤꯀ꯭ꯋꯦꯁ ꯃꯨꯛꯕꯥꯡꯁꯦ ꯑꯩꯉꯣꯟꯗ ꯔꯤꯀ꯭ꯋꯦꯁ ꯇꯧꯕꯤꯔꯛꯄꯁꯦ ꯇꯣꯏꯖꯝ ꯐꯦꯃꯤꯂꯤ ꯍꯥꯏꯔꯒ ꯂꯩꯕꯅꯦ. ꯃꯣꯏꯒꯤꯁꯨ ꯌꯨꯇꯨꯕ ꯑꯦꯀꯥꯎꯟ ꯂꯩꯕꯅꯦ. ꯑꯗꯨꯗ ꯏꯆꯤꯟ ꯏꯅꯥꯎ ꯃꯌꯥꯝꯁꯤꯡꯁꯨ ꯆꯪꯉꯒ ꯍꯥꯏꯐꯦꯠꯇꯪ ꯆꯦꯛ ꯇꯧꯕꯤꯌꯣ. ꯃꯣꯏꯁꯨ ꯌꯥꯝ ꯅꯨꯡꯉꯥꯏꯕ ꯚꯤꯗꯤꯑꯣ ꯃꯌꯥꯝ ꯊꯥꯒꯠꯄꯅꯦ. ꯑꯗꯣ ꯆꯦꯡꯒꯨꯝꯁꯤꯁꯨ ꯃꯇꯥ ꯆꯥꯅ ꯃꯥꯅ ꯃꯁꯔꯨꯝ ꯊꯣꯡꯕ ꯆꯥꯕꯤꯔꯛꯑꯣ ꯍꯥꯏꯕꯅꯦ. ꯑꯗꯨ ꯆꯥꯅꯤꯡꯅ ꯆꯥꯒꯦ ꯈꯜꯂꯒ ꯂꯩꯔꯤꯉꯩꯗ ꯇꯣꯛ ꯍꯩꯖꯤꯜꯂꯤ ꯃꯄꯥ ꯆꯥꯅꯔꯦ. ꯑꯗꯨꯅ ꯑꯗꯨꯝ ꯈꯨꯗꯛꯇ ꯑꯗꯨꯝ ꯆꯥꯁꯤꯜꯂ ꯑꯗꯨꯝ ꯄꯨꯁꯜꯂꯛꯑꯕꯅꯦ. ꯑꯗꯨꯗꯤ ꯑꯩ ꯑꯗꯨꯝ ꯆꯥꯕ ꯍꯧꯖꯤꯟꯖꯔꯒꯦꯀꯣ. ꯍꯥꯎꯈ꯭ꯔꯖꯥꯠꯅꯤ. ꯑꯩꯅ ꯉꯁꯤꯗꯤꯅꯦ ꯃꯁꯔꯨꯝꯁꯦ ꯉꯁꯤꯗꯤ ꯄꯤꯁꯀꯁꯦ ꯌꯦꯡꯉꯣꯗꯣ. ꯌꯥꯝ ꯐꯖꯅ ꯍꯦꯛꯇ ꯃꯄꯨꯝ ꯑꯆꯧꯕ ꯑꯃꯁꯨ ꯍꯥꯞꯆꯤꯟꯕꯅꯦ ꯑꯩꯅ ꯃꯁꯤꯗꯤ. ꯑꯩꯁꯦ ꯑꯇꯩ ꯑꯝꯇ ꯍꯥꯏꯍꯧꯗ꯭ꯔꯦ. ꯃꯁꯔꯨꯝ ꯊꯣꯡꯕ ꯑꯃꯅꯦ, ꯑꯗꯨꯒ ꯆꯥꯕ ꯍꯧꯔꯀꯥꯟꯗ ꯅꯤꯡꯁꯤꯡꯉꯦ. ꯑꯗꯨꯗꯨꯒ ꯀꯥꯔꯣꯠ ꯑꯈꯥꯕꯤꯒ ꯃꯪꯒꯟꯒ ꯊꯨꯝꯌꯥꯛꯄꯤ ꯈꯔ ꯀꯥꯡꯍꯧ ꯑꯃ ꯉꯧꯁꯜꯂꯦ. ꯑꯗꯨꯒ ꯁꯂꯥꯗ ꯑꯃꯒ. ꯑꯗꯨꯒ ꯊꯥꯡꯖꯤꯡ ꯁꯤꯡꯖꯨ ꯑꯃꯁꯨ ꯌꯥꯎꯔꯤꯀꯣ, ꯌꯥꯝ ꯏꯁꯄꯤꯁꯦꯜ ꯑꯣꯏꯅ. ꯑꯗꯨꯒ ꯁꯤꯗ ꯄꯥꯐꯣꯔ ꯑꯃꯒ ꯑꯔꯥꯎꯕ ꯈꯔ ꯍꯥꯞꯆꯜꯂꯦ. ꯏꯟꯖꯥꯡꯁꯦ ꯃꯃꯥꯡꯗ ꯁꯨꯝ ꯆꯥꯅꯕꯁꯦ ꯃꯃꯥꯡꯗ ꯂꯩꯕꯁꯤꯗ ꯍꯥꯏꯒꯦ ꯇꯧꯔꯒ ꯍꯥꯏꯍꯧꯗ꯭ꯔꯦ ꯆꯥꯅꯕ ꯍꯣꯠꯅꯔꯤꯉꯩꯗ. ꯊꯥꯡꯖꯤꯡ ꯁꯤꯡꯖꯨꯗꯨꯅꯦ. ꯑꯩꯁꯦ ꯎꯃꯣꯔꯣꯛꯀ ꯁꯣꯏꯕꯁꯦ ꯍꯥꯎꯋꯦ. ꯇꯨꯞꯄꯗꯤ ꯑꯣꯐ ꯀꯦꯃꯦꯔꯥꯗ ꯑꯣꯏꯅ ꯇꯨꯞꯄꯒꯦ. ꯊꯥꯡꯖꯤꯡꯁꯦ ꯑꯃꯨꯛ ꯇꯨꯞ ꯂꯩꯔꯗꯤ ꯏꯁꯂꯣ ꯆꯠꯂꯦꯅ ꯑꯃꯨꯛ ꯀꯩꯅꯣ ꯇꯧꯔꯅꯤ. ꯈꯨꯍꯥꯎꯗꯣ. ꯍꯥꯎꯖꯝꯗ. ꯀꯥꯔꯣꯠ ꯑꯈꯥꯕꯤꯒꯁꯦ ꯍꯟꯗꯛꯀꯤ ꯆꯥꯗ꯭ꯔꯤ. ꯉꯁꯤꯅ ꯍꯟꯗꯛꯅ ꯑꯍꯥꯟꯕꯅꯦ. ꯐꯖꯅ ꯍꯥꯎꯋꯦ. ꯃꯁꯔꯨꯝ ꯑꯆꯧꯕꯁꯦ ꯑꯃ ꯆꯤꯛꯊꯈꯤꯒꯦ.
이동안 파산 싸는 갈래거리 현장고. kalau 가래가 한 2 좀 하올. 이러면 나가가 배경 가벼가 하올. 잘해. 잘해. 하오래. mẹ đi 아무도 리퀘스트 đồng điều có mềm rồi ai thằng chị mà thắng một thằng đâm giá ra dần nè mẹ mà lấy request đi một bảo mà thắng một thằng sẽ biết được hay mẹ mà ada itam tama dum zazara ke adura sarak te hayuna waru boto wikinu ko adu mathang manang na dum zazara ke càng cái tôi chụp nó hào đấy nó gì không nhà bị ra tên mà hào thôi 이렇게 해서 간 거지. thằng này tốt định như mà quả ở già thôi còn chụp vậy một ít luôn chắc là như vậy
ꯍꯥꯎꯃꯟꯗꯅ ꯉꯁꯤꯗꯤ ꯂꯣꯏꯈꯤꯕ ꯈꯪꯍꯧꯗ꯭ꯔꯦ ꯆꯥꯛꯀꯗ ꯃꯌꯥꯝ ꯍꯥꯎꯁꯨ ꯌꯥꯝ ꯍꯥꯎꯔꯦ ꯃꯣꯔꯣꯛꯁꯨ ꯇꯝ ꯆꯥꯈꯠꯂꯛꯑꯦ ꯃꯌꯥꯝ ꯉꯁꯤꯗꯤ ꯍꯥꯎꯃꯟꯗꯅ ꯆꯥꯕꯁꯨ ꯁꯠ ꯂꯣꯏꯁꯤꯟꯈꯤꯕ ꯈꯪꯍꯧꯗ꯭ꯔꯦ ꯆꯥꯕꯁꯨ ꯂꯣꯏꯁꯤꯟꯈ꯭ꯔꯦ ꯑꯗꯨꯗꯨꯒ ꯁꯤꯗ ꯄꯥꯐꯣꯔ ꯃꯀꯛ ꯈꯔ ꯂꯩꯕꯒ ꯊꯥꯡꯖꯤꯡꯁꯤꯒꯗꯤ ꯀꯣꯟꯅ ꯇꯨꯞꯄꯒꯦ ꯀꯩꯒꯤꯅꯣꯗꯤ ꯑꯩꯅ ꯊꯥꯡꯖꯤꯡꯁꯦ ꯇꯨꯞ ꯂꯩꯔꯗꯤ ꯑꯗꯨꯝ ꯀꯨꯏꯅ ꯚꯤꯗꯤꯑꯣꯁꯦ ꯌꯥꯝ ꯁꯥꯡꯉꯅꯤꯕꯀꯣ ꯑꯗꯨꯅ ꯑꯩ ꯉꯁꯤꯒꯤꯗꯤ ꯃꯇꯥꯡ ꯆꯥꯅ ꯁꯨꯝ ꯂꯣꯏꯁꯤꯟꯖꯔꯒꯦ ꯑꯗꯨꯗꯨꯒ ꯃꯊꯪꯗ ꯅꯨꯡꯉꯥꯏꯕ ꯚꯤꯗꯤꯑꯣ ꯑꯃ ꯄꯨꯔꯒ ꯂꯥꯛꯆꯔꯒꯦ ꯃꯌꯥꯝ ꯏꯆꯤꯟ ꯏꯅꯥꯎ ꯃꯌꯥꯝ ꯑꯗꯨꯝ ꯊꯦꯡꯅꯔꯁꯦ ꯕꯥꯏ ꯕꯥꯏ